ꯈꯨꯔꯨꯝꯖꯔꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯣꯡꯊꯨꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯃꯔꯨꯑꯣꯏꯕ ꯄꯥꯎꯆꯦꯁꯤꯡꯒꯤ ꯃꯅꯨꯡꯗ ꯃꯔꯨꯑꯣꯏꯕ ꯄꯥꯎꯆꯦ ꯑꯣꯏꯔꯤꯕ ꯍꯨꯏꯌꯦꯟ ꯂꯥꯟꯄꯥꯎ ꯑꯃꯗꯤ ꯅꯍꯥꯔꯣꯜ ꯊꯧꯗꯥꯡꯒꯤ ꯑꯦꯗꯤꯇꯔꯒꯤ ꯑꯌꯥꯕ ꯂꯧꯖꯔꯒ ꯄꯥꯎꯆꯦꯁꯤꯡꯗ ꯐꯣꯡꯈꯤꯕ ꯃꯔꯨꯑꯣꯏꯕ ꯄꯥꯎꯁꯤꯡ ꯄꯥꯊꯣꯛꯆꯔꯤ꯫ ꯑꯍꯥꯟꯕꯗ ꯂꯣꯀꯦꯜ ꯅ꯭ꯌꯨꯁ ꯄꯥꯊꯣꯛꯆꯔꯤ꯫ ꯑꯦꯁꯀꯣꯔꯠ ꯌꯥꯎꯔꯕꯁꯨ ꯁꯦꯜ ꯃꯨꯜꯍꯟꯒꯅꯨ ꯍꯥꯏꯕꯗ ꯂꯩꯉꯥꯛꯅ ꯍꯣꯏ ꯍꯥꯏꯗ꯭ꯔꯦ꯫ ꯑꯣꯏꯜ ꯇꯦꯡꯀꯔꯒꯤ ꯗ꯭ꯔꯥꯏꯚꯔꯁꯤꯡꯅ ꯁ꯭ꯇꯤꯌꯔꯤꯡ ꯄꯥꯏꯗꯕ ꯍꯧꯈ꯭ꯔꯦ꯫ Manipur Petroleum Transporters and Drivers Associationꯅ ꯉꯔꯥꯡ ꯊꯣꯔꯛꯄ All Manipur Bulk LPG Transporter Associationꯒꯤ general ꯁꯦꯀ꯭ꯔꯦꯇꯔꯤꯅ ꯈꯨꯌꯦꯛ ꯄꯤꯕ ꯆꯦꯔꯣꯜ ꯑꯃꯗ ꯆꯤꯐ ꯃꯤꯅꯤꯁꯇꯔꯗ ꯊꯥ ꯑꯁꯤꯒꯤ 15ꯗ ꯃꯦꯃꯣꯔꯦꯟꯗꯝ ꯄꯤꯁꯤꯟꯗꯨꯅ ꯏꯝꯐꯥꯜ ꯖꯤꯔꯤꯕꯥꯝ ꯂꯝꯕꯤ ꯅꯦꯁꯅꯦꯜ ꯍꯥꯏꯋꯦ 37ꯗ ꯏꯂꯤꯒꯦꯜ ꯇꯦꯛꯁꯁꯤꯡ ꯇꯦꯡꯀꯔꯁꯤꯡꯗꯒꯤ ꯂꯧꯍꯟꯕꯤꯒꯅꯨ ꯍꯥꯏꯗꯨꯅ ꯅꯨꯃꯤꯠ 15ꯅꯤ ꯃꯇꯝ ꯄꯤꯗꯨꯅ ꯍꯥꯏꯖꯈ꯭ꯔꯕꯁꯨ, ꯂꯩꯉꯥꯛꯀꯤ ꯃꯥꯏꯀꯩꯗꯒꯤ ꯊꯕꯛꯇ ꯑꯣꯟꯊꯣꯔꯛꯇꯕꯗꯒꯤ ꯆꯦꯔꯣꯜ ꯑꯁꯤꯅ ꯂꯥꯎꯊꯣꯛꯄꯒꯤ ꯃꯇꯨꯡ ꯏꯟꯅ ꯉꯁꯤꯗꯒꯤ ꯄꯦꯇ꯭ꯔꯣꯂꯤꯌꯝ ꯄ꯭ꯔꯗꯛꯁꯤꯡꯒꯤ ꯗ꯭ꯔꯥꯏꯚꯔꯁꯤꯡꯅ ꯁ꯭ꯇꯤꯌꯔꯤꯡ ꯄꯥꯏꯗꯕꯒꯤ ꯈꯣꯡꯖꯪ ꯆꯪꯁꯤꯟꯕ ꯍꯧꯈ꯭ꯔꯦ꯫ ꯆꯦꯔꯣꯜ ꯑꯁꯤꯗ ꯆꯤꯐ ꯃꯤꯅꯤꯁꯇꯔꯗ ꯅꯨꯃꯤꯠ 15ꯅꯤꯒꯤ ꯄꯤꯈꯤꯕ ꯃꯇꯝ ꯑꯗꯨ ꯉꯔꯥꯡ ꯂꯣꯏꯗ꯭ꯔꯤꯉꯩꯒꯤ ꯃꯥꯡꯑꯣꯏꯅꯅ ꯊꯥ ꯑꯁꯤꯒꯤ 29ꯗ ꯂꯩꯉꯥꯛꯀꯤ ꯑꯣꯊꯣꯔꯤꯇꯤꯒ ꯑꯣꯜ ꯗꯦꯂꯤꯒꯦꯠ ꯃꯤꯇꯤꯡ ꯑꯃꯁꯨ ꯄꯥꯡꯊꯣꯛꯈꯤ꯫ ꯃꯤꯐꯝ ꯑꯁꯤꯗ ꯏꯂꯤꯒꯦꯜ ꯇꯦꯛꯁꯀꯤ ꯏꯁꯨꯁꯤꯡꯒꯤ ꯃꯇꯥꯡꯗ ꯈꯟꯅꯗꯨꯅ ꯊꯧꯑꯣꯡ ꯑꯁꯤ ꯅꯦꯁꯅꯦꯜ ꯍꯥꯏꯋꯦꯁꯤꯡꯗ ꯆꯠꯊꯍꯟꯗꯅꯕ ꯑꯦꯛ ꯑꯃ ꯁꯦꯝꯕꯒ ꯂꯣꯏꯅꯅ ꯁ꯭ꯇꯦꯠꯀꯤ ꯑꯣꯏꯕ ꯂꯣ ꯑꯃ ꯁꯦꯝꯅꯕ ꯐꯥꯎꯕ ꯁꯖꯦꯁꯟ ꯇꯧꯅꯈꯤ ꯍꯥꯏꯔꯤ꯫ ꯃꯤꯐꯝ ꯑꯗꯨꯅ ꯈꯟꯅꯈ꯭ꯔꯕꯁꯨ ꯍꯤꯔꯝ ꯑꯁꯤꯒꯤ ꯃꯇꯥꯡꯗ ꯅꯥꯀꯜ ꯑꯅꯤꯃꯛꯅ ꯆꯞ ꯆꯥꯕ ꯋꯥꯔꯦꯞ ꯂꯧꯕ ꯉꯝꯗꯕꯗꯒꯤ ꯉꯁꯤꯗꯒꯤ ꯍꯧꯔꯗꯨꯅ ꯃꯦꯃꯣꯔꯦꯟꯗꯝ ꯑꯗꯨ ꯃꯥꯡꯖꯧꯅꯅ ꯐꯣꯡꯗꯣꯛꯈꯤꯕꯒꯤ ꯃꯇꯨꯡ ꯏꯟꯅ ꯁ꯭ꯇꯤꯌꯔꯤꯡ ꯋꯤꯜ ꯗꯥꯎꯟ ꯁ꯭ꯇ꯭ꯔꯥꯏꯛꯀꯤ ꯈꯣꯡꯖꯪ ꯆꯪꯁꯤꯟꯈꯤꯕꯅꯤ ꯍꯥꯏꯈꯤ꯫ ꯈꯣꯡꯖꯪ ꯑꯁꯤ ꯉꯁꯤꯗꯒꯤ ꯆꯪꯁꯤꯟꯒꯅꯤ ꯍꯥꯏꯅ ꯉꯔꯥꯡ ꯂꯥꯎꯊꯣꯛꯈꯤꯕꯒ ꯏꯀꯥꯟ ꯀꯥꯟꯅꯗꯅ ꯏꯝꯐꯥꯜ ꯌꯥꯎꯅ ꯇꯝꯄꯥꯛꯀꯤ ꯑꯣꯏꯜ ꯄꯝꯞ ꯈꯔꯗ ꯊꯥꯎ ꯂꯧꯕ ꯂꯥꯛꯄ ꯃꯤꯌꯥꯝꯅ ꯀ꯭ꯌꯨ ꯁꯥꯡꯅ ꯂꯦꯞꯄ ꯍꯧꯅꯈ꯭ꯔꯦ꯫ ꯑꯣꯏꯜ ꯄꯝꯞ ꯈꯔꯗꯅ ꯄꯦꯇ꯭ꯔꯣꯜ ꯅꯤꯜ ꯍꯥꯏꯗꯨꯅ ꯊꯥꯕꯁꯨ ꯌꯥꯎꯔꯛꯄꯒ ꯂꯣꯏꯅꯅ ꯑꯣꯏꯜ ꯄꯝꯞ ꯈꯔꯅ ꯊꯣꯡ ꯍꯥꯡꯗꯕ ꯌꯥꯎꯔꯤ꯫ ꯈꯣꯡꯖꯪ ꯑꯁꯤ ꯍꯧꯈꯤꯕꯗꯒꯤ ꯏꯝꯐꯥꯜꯗꯒꯤ ꯖꯤꯔꯤꯕꯥꯝ ꯇꯝꯅ ꯆꯠꯀꯗꯕ oil tanker LPG bullet truck 100ꯒꯤ ꯃꯊꯛꯇ ꯀꯩꯊꯦꯜ ꯃꯥꯟꯕꯤꯗ ꯄꯟꯗꯨꯅ ꯂꯩꯈ꯭ꯔꯦ꯫ ꯃꯐꯝ ꯑꯁꯤꯗ ꯄꯜꯂꯤꯕ ꯇꯦꯡꯀꯔꯁꯤꯡꯒꯤ ꯅꯟ ꯂꯣꯀꯦꯜ ꯗ꯭ꯔꯥꯏꯚꯔ ꯑꯃꯅ ꯄꯥꯎꯆꯦ ꯑꯁꯤꯗ ꯍꯥꯏ, ꯏꯝꯐꯥꯜ ꯖꯤꯔꯤꯕꯥꯝ ꯂꯝꯕꯤꯗ ꯒꯥꯔꯤ ꯊꯧꯔꯤꯕ ꯗ꯭ꯔꯥꯏꯚꯔꯁꯤꯡꯅ ꯍꯥꯏꯋꯦ ꯑꯁꯤꯒꯤ ꯐꯥꯎꯕ ꯂꯝꯕꯤꯒꯤ ꯁꯔꯨꯛꯁꯤꯡ ꯑꯁꯤꯗ ꯈꯨꯗꯣꯡꯊꯤꯅꯤꯡꯉꯥꯏ ꯑꯣꯏꯕ ꯊꯧꯗꯣꯛꯁꯤꯡ ꯊꯦꯡꯅꯕꯒꯤ ꯃꯊꯛꯇ ꯈꯨꯠꯂꯥꯏ ꯄꯥꯏꯕꯁꯤꯡꯅ ꯃꯐꯝ ꯀꯌꯥꯗ ꯅꯝꯗꯨꯅ ꯁꯦꯜ ꯃꯨꯟꯕꯅ ꯁꯦꯜ ꯂꯩꯔꯛꯇꯕꯗꯒꯤ ꯆꯔꯥ ꯍꯦꯟꯕ ꯐꯥꯎꯕ ꯌꯥꯎꯔꯤ꯫ ꯐꯤꯚꯝ ꯑꯁꯤꯗ ꯗ꯭ꯔꯥꯏꯚꯔꯁꯤꯡꯅ ꯃꯇꯧ ꯀꯔꯝꯅ ꯂꯝꯕꯤ ꯑꯁꯤꯗ ꯒꯥꯔꯤ ꯊꯧꯕ ꯉꯝꯒꯗꯧꯔꯤꯕꯅꯣ ꯍꯪꯂꯛꯈꯤ꯫ ꯑꯃꯔꯣꯝꯗ All Manipur Petroleum Product Drivers Associationꯒꯤ ꯃꯥꯏꯀꯩꯗꯒꯤ M ꯑꯔꯨꯟꯅ ꯍꯥꯏ, ꯏꯝꯐꯥꯜ ꯖꯤꯔꯤꯕꯥꯝ ꯂꯝꯕꯤꯗ ꯂꯣꯒꯤ ꯋꯥꯡꯃꯗ ꯅꯝꯗꯨꯅ ꯇꯦꯛꯁ ꯂꯧꯔꯤꯕꯁꯤꯡ ꯑꯁꯤ ꯃꯤꯠꯌꯦꯡ ꯆꯪꯕꯤꯅꯕ ꯃꯇꯝ ꯀꯌꯥꯒꯤ ꯃꯃꯥꯡꯗꯒꯤ ꯂꯩꯉꯥꯛꯀꯤ ꯑꯣꯊꯣꯔꯤꯇꯤꯗ ꯇꯛꯅꯔꯛꯄꯅꯤ꯫ ꯉꯁꯤ ꯐꯥꯎꯕ ꯊꯕꯛꯇ ꯑꯣꯟꯊꯣꯔꯛꯇ꯭ꯔꯤ꯫ ꯃꯔꯝ ꯑꯁꯤꯅ ꯇꯦꯛꯁ ꯂꯧꯕꯒꯤ ꯆꯥꯡꯗꯤ ꯅꯣꯡꯃ ꯅꯣꯡꯃꯒꯤ ꯍꯦꯟꯒꯠꯂꯛꯂꯤ꯫ ꯒꯥꯔꯤ ꯗ꯭ꯔꯥꯏꯚꯔꯁꯤꯡ ꯑꯃꯁꯨꯡ ꯇ꯭ꯔꯥꯟꯁꯄꯣꯔꯇꯔꯁꯤꯡꯅ ꯊꯧꯗꯣꯛ ꯑꯁꯤꯒꯤ ꯃꯇꯥꯡꯗ ꯆꯤꯐ ꯃꯤꯅꯤꯁꯇꯔ ꯌꯥꯎꯅ ꯋꯥꯔꯤ ꯁꯥꯟꯅꯔꯕꯁꯨ ꯌꯥꯅꯕ ꯄꯨꯔꯛꯇꯕꯗꯒꯤ ꯁ꯭ꯇꯤꯌꯔꯤꯡ ꯄꯥꯏꯗꯕꯒꯤ ꯈꯣꯡꯖꯪ ꯆꯪꯁꯤꯟꯕ ꯍꯧꯔꯛꯄꯅꯤ꯫ ꯂꯩꯉꯥꯛꯀ ꯌꯥꯅꯗ꯭ꯔꯤꯕ ꯐꯥꯎꯕ ꯈꯣꯡꯖꯪ ꯑꯁꯤ ꯍꯟꯗꯣꯛꯂꯣꯏ ꯍꯥꯏꯔꯛꯈꯤ꯫ ꯆꯩꯔꯛ ꯑꯁꯤꯗ ꯖꯤꯔꯤꯕꯥꯝꯒꯤ ꯃꯍꯧꯁꯥꯒꯨꯝꯅ CRPFꯀꯤ ꯀꯟꯚꯣꯏ ꯑꯅꯤꯅ ꯂꯣꯗꯦꯗ ꯇ꯭ꯔꯛ 150 ꯄꯨꯗꯨꯅ ꯏꯝꯐꯥꯜꯒꯤꯗꯃꯛꯇ ꯈꯣꯡꯁꯥꯜꯂꯛꯈ꯭ꯔꯦ꯫ ꯒꯥꯔꯤꯁꯤꯡ ꯑꯁꯤꯒꯤ ꯃꯅꯨꯡꯗ ꯁꯤꯃꯦꯟꯠ 44, ꯃꯦꯗꯤꯁꯤꯟ 16 ꯑꯃꯁꯨꯡ ꯑꯇꯩ ꯆꯥꯅ ꯊꯛꯅꯕ ꯄꯣꯠꯂꯝꯁꯤꯡ ꯌꯥꯎꯔꯤ꯫ ꯖꯤꯔꯤꯕꯥꯝꯗ ꯑꯣꯏꯜ ꯇꯦꯡꯀꯔ 35, LPG bullet 25 ꯌꯥꯎꯅ ꯂꯣꯗꯦꯗ ꯇ꯭ꯔꯛ 180 ꯔꯣꯝ ꯂꯩꯍꯧꯔꯤ ꯍꯥꯏꯔꯤ꯫ ꯆꯨꯔꯆꯥꯟꯄꯨꯔꯒꯤ ꯖꯣꯃꯤ ꯀꯥꯎꯟꯁꯤꯜꯒꯤ ꯃꯤꯍꯨꯠꯁꯤꯡꯅ ꯆꯤꯐ ꯃꯤꯅꯤꯁꯇꯔꯒ ꯎꯅꯔꯔꯤ꯫ ꯆꯍꯤ 3ꯒꯤ ꯃꯇꯨꯡꯗ ꯏꯝꯐꯥꯜꯗ ꯑꯃꯨꯛ ꯍꯟꯅ ꯂꯥꯛꯄ ꯐꯪꯂꯦ ꯍꯥꯏꯅ ꯅꯨꯡꯉꯥꯏꯕ ꯐꯣꯡꯗꯣꯛꯈ꯭ꯔꯦ꯫ ꯃꯦ 3, 2023ꯗꯒꯤ ꯍꯧꯔꯛꯈꯤꯕ ꯃꯅꯤꯄꯨꯔꯒꯤ ꯇꯝꯊꯤꯔꯕ ꯂꯥꯟ ꯑꯁꯤꯒꯤ ꯍꯧꯔꯛꯐꯝ ꯑꯣꯏꯔꯤꯕ ꯆꯨꯔꯆꯥꯟꯄꯨꯔꯗ ꯕꯦꯁ ꯇꯧꯕ ꯖꯣꯃꯤꯒꯤ ꯇꯣꯉꯥꯟ ꯇꯣꯉꯥꯟꯕ ꯂꯨꯞ ꯑꯍꯨꯝꯒꯤ ꯃꯤꯍꯨꯠꯁꯤꯡꯅ ꯉꯁꯤ ꯆꯤꯐ ꯃꯤꯅꯤꯁꯇꯔ Y ꯈꯦꯝꯆꯥꯟꯒ ꯎꯅꯔꯕ ꯆꯍꯤ 3ꯒꯤ ꯃꯇꯨꯡꯗ ꯑꯃꯨꯛ ꯍꯟꯅ ꯏꯝꯐꯥꯜꯗ ꯂꯥꯛꯄ ꯐꯪꯂꯦ ꯍꯥꯏꯗꯨꯅ ꯅꯨꯡꯉꯥꯏꯕ ꯐꯣꯡꯗꯣꯛꯂꯝꯂꯦ ꯍꯥꯏꯔꯤ꯫ ꯆꯤꯐ ꯃꯤꯅꯤꯁꯇꯔꯒꯤ ꯁꯦꯀ꯭ꯔꯦꯇꯔꯤꯌꯦꯠꯇꯒꯤ ꯊꯥꯗꯣꯔꯛꯄ ꯆꯦꯔꯣꯜ ꯑꯃꯅ ꯍꯥꯏ, United Zou Organisation, Zomi Chief Association ꯑꯃꯁꯨꯡ ꯖꯣꯃꯤ ꯀꯥꯎꯟꯁꯤꯜꯒꯤ ꯃꯤꯍꯨꯠꯁꯤꯡꯅ ꯕꯥꯕꯨꯄꯥꯔꯥꯗ ꯂꯩꯕ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯂꯥꯛꯄꯗ Y ꯈꯦꯝꯆꯥꯟꯅ ꯇꯔꯥꯝꯅ ꯑꯣꯛꯈ꯭ꯔꯦ꯫ ꯃꯤꯍꯨꯠꯁꯤꯡ ꯑꯁꯤꯒ ꯄꯥꯡꯊꯣꯛꯈꯤꯕ ꯃꯤꯐꯝꯗ ꯃꯈꯣꯏꯅ ꯃꯅꯤꯄꯨꯔꯒ ꯃꯔꯤ ꯂꯩꯅꯅ ꯇꯣꯉꯥꯟ ꯇꯣꯉꯥꯟꯕ ꯏꯁꯨꯁꯤꯡ ꯄꯨꯈꯠꯂꯛꯈꯤꯕꯒ ꯂꯣꯏꯅꯅ ꯂꯩꯉꯥꯛꯅ ꯏꯪ ꯇꯞꯄ ꯃꯍꯧꯁꯥꯒꯤ ꯐꯤꯕꯝ ꯍꯟꯖꯤꯜꯂꯛꯅꯕ ꯍꯣꯠꯅꯕꯗ ꯃꯈꯣꯏꯅꯁꯨ ꯃꯇꯦꯡ ꯄꯥꯡꯒꯅꯤ ꯍꯥꯏꯕꯒꯤ ꯊꯥꯖꯕ ꯄꯤꯔꯝꯂꯦ ꯍꯥꯏꯔꯤ꯫ ꯃꯤꯐꯝ ꯑꯗꯨꯗ ꯃꯤꯍꯨꯠꯁꯤꯡꯅ ꯑꯃꯒ ꯑꯃꯒꯒꯤ ꯃꯔꯛꯇ ꯊꯥꯖꯕ ꯍꯦꯟꯒꯠꯍꯟꯅꯕ ꯊꯕꯛ ꯂꯧꯈꯠꯅꯕ ꯍꯧꯗꯣꯛꯂꯝꯕꯒ ꯂꯣꯏꯅꯅ ꯆꯨꯔꯆꯥꯟꯄꯨꯔꯗ ꯃꯜꯇꯤ ꯌꯨꯇꯤꯂꯤꯇꯤ ꯍꯣꯜ ꯑꯃ ꯁꯥꯕꯤꯅꯕ ꯍꯥꯏꯖꯔꯝꯈꯤ ꯍꯥꯏꯔꯤ꯫ ꯃꯈꯣꯏꯒꯤ ꯈꯣꯡꯆꯠ ꯑꯁꯤ ꯑꯍꯥꯟꯕ ꯑꯣꯏꯅ ꯂꯨꯞ ꯑꯍꯨꯝꯅ ꯄꯨꯟꯅ ꯆꯨꯔꯆꯥꯟꯄꯨꯔꯗꯒꯤ ꯏꯝꯐꯥꯜꯗ ꯆꯤꯐ ꯃꯤꯅꯤꯁꯇꯔ ꯎꯅꯅꯕ ꯂꯥꯛꯈꯤꯕꯅꯤ꯫ ꯐꯤꯕꯝ ꯑꯁꯤꯅ ꯂꯣ ꯑꯦꯟ ꯑꯣꯔꯗꯔꯒꯤ ꯐꯤꯕꯝ ꯐꯒꯠꯂꯛꯂꯦ ꯍꯥꯏꯕꯗꯨ ꯎꯠꯄꯒ ꯂꯣꯏꯅꯅ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯐ꯭ꯔꯤ ꯃꯨꯚꯃꯦꯟꯠꯀꯤ ꯈꯣꯡꯆꯠ ꯍꯟꯖꯤꯜꯂꯛꯂꯦ ꯍꯥꯏꯕꯗꯨ ꯇꯥꯛꯂꯦ ꯍꯥꯏꯔꯤ꯫ ꯃꯤꯍꯨꯠꯁꯤꯡꯒꯤ ꯃꯔꯛꯇ ꯂꯩꯈꯤꯗ꯭ꯔꯕ MLA ꯕꯨꯡꯖꯥꯒꯟ ꯚꯥꯜꯇꯦꯒꯤ ꯃꯆꯥꯅꯨꯄꯥ ꯖꯣꯁꯦꯐ ꯚꯥꯜꯇꯦꯁꯨ ꯌꯥꯎꯔꯛꯇꯨꯅ ꯃꯈꯣꯏꯅ ꯁ꯭ꯇꯦꯠ ꯑꯁꯤꯗ ꯏꯪ ꯇꯞꯄ ꯑꯃꯁꯨꯡ ꯆꯥꯎꯈꯠꯄ ꯍꯟꯖꯤꯜꯂꯛꯅꯕ ꯃꯤꯠꯌꯦꯡ ꯊꯝꯂꯤ ꯍꯥꯏꯅꯁꯨ ꯐꯣꯡꯗꯣꯛꯂꯝꯈꯤ ꯍꯥꯏꯔꯤ꯫ ꯃꯤꯍꯨꯠꯁꯤꯡꯒꯤ ꯃꯅꯨꯡꯗ ꯖꯣꯃꯤ ꯆꯤꯐ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯄꯤ ꯒꯨꯏꯇꯦ, ꯌꯨꯅꯥꯏꯇꯦꯗ ꯖꯧ ꯑꯣꯔꯒꯅꯥꯏꯖꯦꯁꯟꯒꯤ ꯂꯤꯌꯥꯡꯈꯟꯀꯨꯞ ꯖꯧ ꯑꯃꯁꯨꯡ ꯑꯣꯔꯒꯅꯥꯏꯖꯦꯁꯟ ꯑꯁꯤꯒꯤ ꯌꯥꯎꯅ ꯖꯣꯃꯤ ꯀꯥꯎꯟꯁꯤꯜꯒꯤ ꯃꯤꯍꯨꯠꯁꯤꯡ ꯁꯔꯨꯛ ꯌꯥꯈꯤ꯫ ꯆꯤꯐ ꯃꯤꯅꯤꯁꯇꯔꯅꯁꯨ ꯃꯤꯑꯣꯏ 14ꯒꯤ ꯈꯨꯠꯄꯨ ꯑꯁꯤꯗ ꯂꯩꯉꯥꯛꯀꯤ ꯃꯥꯏꯀꯩꯗꯒꯤ ꯑꯊꯨꯕ ꯃꯇꯝꯗ ꯏꯪ ꯇꯞꯄ ꯑꯃꯁꯨꯡ ꯅꯨꯡꯁꯤ ꯆꯥꯟꯅꯕ ꯍꯟꯖꯤꯜꯂꯛꯅꯕ ꯍꯣꯠꯅꯔꯤ ꯍꯥꯏꯕꯒꯤ ꯊꯥꯖꯕ ꯐꯣꯡꯗꯣꯛꯈꯤ ꯍꯥꯏꯔꯤ꯫ ꯄꯦꯇ꯭ꯔꯣꯜ ꯅꯨꯃꯤꯠ 9ꯅꯤꯒꯤ ꯂꯩꯔꯤ, LPG ꯅꯨꯃꯤꯠ 7ꯅꯤꯒꯤ, ꯀꯦꯔꯣꯁꯤꯟ ꯑꯃꯁꯨꯡ ꯗꯤꯖꯜꯅ ꯅꯨꯃꯤꯠ 37 ꯑꯃꯗꯤ ꯅꯨꯃꯤꯠ 25ꯅꯤꯒꯤ ꯂꯩꯔꯤ꯫ ꯊꯥꯎ LPG ꯁ꯭ꯇꯣꯛꯇ ꯂꯩꯔꯤ, ꯗ꯭ꯔꯥꯏꯚꯔꯁꯤꯡꯅ ꯁ꯭ꯇ꯭ꯔꯥꯏꯛ ꯇꯧꯒꯅꯤ ꯇꯥꯕꯗ ꯃꯤꯌꯥꯝꯅ ꯄꯥꯈꯠ ꯄꯣꯠꯂꯩ ꯇꯧꯕꯤꯒꯅꯨ, ꯗꯤꯔꯦꯛꯇꯔ CAF and PD꯫ ꯃꯅꯤꯄꯨꯔꯒꯤ ꯄꯦꯇ꯭ꯔꯣꯂꯤꯌꯝ ꯇ꯭ꯔꯥꯟꯁꯄꯣꯔꯇꯔ ꯑꯃꯗꯤ ꯗ꯭ꯔꯥꯏꯚꯔꯁꯤꯡꯅ ꯁ꯭ꯇꯤꯌꯔꯤꯡ ꯄꯥꯏꯗꯕꯒꯤ ꯈꯣꯡꯖꯪ ꯆꯪꯁꯤꯜꯂꯒꯅꯤ ꯍꯥꯏꯕ ꯇꯥꯕꯒ ꯃꯤꯌꯥꯝꯅ ꯑꯀꯤꯕ ꯄꯥꯈꯠꯄ ꯐꯥꯎꯗꯨꯅ ꯍꯦꯟꯅ ꯂꯩꯁꯤꯟꯗꯨꯅ ꯁ꯭ꯇꯣꯛ ꯇꯧꯁꯤꯟꯗꯨꯅ ꯊꯝꯖꯤꯟꯕꯤꯒꯅꯨ꯫ ꯂꯝꯗꯝ ꯑꯁꯤꯗ ꯅꯣꯡꯃꯗ ꯆꯪꯗꯕ ꯌꯥꯗ꯭ꯔꯕ ꯄꯣꯠꯆꯩꯁꯤꯡ ꯁ꯭ꯇꯣꯛꯇ ꯂꯩꯔꯤ꯫ ꯃꯅꯤꯄꯨꯔꯒꯤ ꯑꯣꯏꯅ ꯍꯧꯖꯤꯛ ꯀꯦꯔꯣꯁꯤꯟ ꯅꯨꯃꯤꯠ 37ꯅꯤꯒꯤ ꯂꯩꯔꯤ, ꯗꯤꯖꯜꯅ ꯅꯨꯃꯤꯠ 25ꯅꯤꯒꯤ ꯑꯃꯁꯨꯡ ꯄꯦꯇ꯭ꯔꯣꯜꯅ ꯅꯨꯃꯤꯠ 9ꯅꯤꯒꯤ ꯂꯩꯕꯒ ꯂꯣꯏꯅꯅ LPGꯅ ꯅꯨꯃꯤꯠ 7ꯅꯤꯒꯤ ꯁ꯭ꯇꯣꯛꯇ ꯂꯩꯔꯤ꯫ ꯗ꯭ꯔꯥꯏꯚꯔꯁꯤꯡꯅ ꯆꯪꯁꯤꯟꯒꯅꯤ ꯍꯥꯏꯔꯤꯕ ꯁ꯭ꯇꯤꯌꯔꯤꯡ ꯄꯥꯏꯗꯕꯒꯤ ꯈꯣꯡꯖꯪ ꯍꯟꯗꯣꯛꯅꯕ ꯍꯣꯝ ꯗꯤꯄꯥꯔꯠꯃꯦꯟꯠ ꯌꯥꯎꯅ ꯋꯥꯔꯤ ꯁꯥꯅꯔꯤ꯫ ꯃꯤꯌꯥꯝꯅ ꯄꯥꯈꯠ ꯄꯣꯠꯂꯩ ꯇꯧꯗꯨꯅ ꯑꯇꯣꯞꯄ ꯏꯁꯨ ꯊꯣꯛꯅꯕ ꯍꯣꯠꯅꯒꯨꯝꯁꯤ ꯍꯥꯏꯅ ꯂꯩꯉꯥꯛꯀꯤ Consumer Affairs, Food and Public Distribution, CAF&PDꯒꯤ director Y ꯅꯦꯜꯁꯟꯅ ꯐꯣꯡꯗꯣꯛꯈ꯭ꯔꯦ꯫ ꯋꯥꯐꯝ ꯑꯁꯤ ꯏꯝꯐꯥꯜꯒꯤ ꯅꯤꯇꯩꯄꯥꯠ ꯆꯨꯊꯦꯛꯇ ꯂꯩꯕ DIPRꯒꯤ ꯑꯣꯗꯤꯇꯣꯔꯤꯌꯝꯗ ꯂꯩꯉꯥꯛꯀꯤ ꯂꯣꯏꯁꯪꯁꯤꯡꯅ ꯃꯊꯪ ꯃꯊꯪ ꯄꯥꯡꯊꯣꯔꯛꯄ ꯃꯤꯠ ꯗꯤ ꯄ꯭ꯔꯦꯁ ꯊꯧꯔꯝꯒꯤ ꯅꯤꯄꯥꯟꯁꯨꯕ ꯇꯥꯡꯀꯛꯇ ꯂꯣꯏꯁꯪ ꯑꯁꯤꯒꯤ ꯃꯀꯣꯛ ꯊꯣꯡꯕ ꯑꯣꯐꯤꯁꯤꯌꯦꯜꯁꯤꯡꯅ ꯄꯥꯎꯃꯤꯁꯤꯡꯒ ꯎꯅꯕꯒꯤ ꯊꯧꯔꯝꯗ ꯗꯤꯔꯦꯛꯇꯔꯅ ꯐꯣꯡꯗꯣꯛꯈꯤꯕꯅꯤ꯫ Y ꯅꯦꯜꯁꯟꯅ ꯍꯥꯏ, ꯃꯅꯤꯄꯨꯔꯗ National Food Security Act 2013 ꯑꯁꯤ ꯃꯄꯨꯡ ꯐꯥꯅ ꯆꯠꯅꯍꯟꯗꯨꯅ ꯌꯨꯝꯊꯣꯡ ꯈꯨꯗꯤꯡꯗ ꯑꯔꯣꯟ ꯑꯊꯨꯞ ꯂꯩꯇꯅ ꯇ꯭ꯔꯥꯟꯁꯄꯔꯦꯟꯠ ꯑꯣꯏꯕ ꯃꯑꯣꯡꯗ ꯆꯦꯡ ꯌꯦꯟꯕꯒꯤ ꯊꯕꯛ ꯄꯥꯏꯈꯠꯂꯛꯂꯤ꯫ PMGKAYꯒꯤ ꯃꯈꯥꯗ ꯀꯨꯝꯖꯥ 2023ꯒꯤ ꯖꯅꯋꯥꯔꯤ ꯊꯥꯗꯒꯤ ꯅꯞꯁꯥꯒꯤ ꯕꯦꯅꯤꯐꯤꯁꯔꯤꯁꯤꯡꯗ ꯂꯦꯝꯅ ꯆꯦꯡ ꯄꯤꯗꯨꯅ ꯂꯥꯛꯄꯗꯨ ꯏꯟꯗꯤꯌꯥ ꯒꯚꯔꯟꯃꯦꯟꯠꯅ ꯃꯈꯥ ꯇꯥꯅ ꯀꯨꯝꯖꯥ 2028ꯒꯤ ꯗꯤꯁꯦꯝꯕꯔ ꯐꯥꯎꯕ ꯄꯤꯅꯕ ꯑꯌꯥꯕ ꯄꯤꯔꯛꯈ꯭ꯔꯦ꯫ ꯍꯧꯖꯤꯛ ꯐꯥꯎꯕꯗ AAY ꯑꯃꯗꯤ PHH ꯀꯦꯇꯦꯒꯣꯔꯤꯒꯤ ꯕꯦꯅꯤꯐꯤꯁꯔꯤꯁꯤꯡ ꯌꯥꯎꯅ ꯔꯦꯁꯟ ꯀꯥꯔꯗ 5,81,000ꯒꯤ ꯃꯈꯥꯗ ꯃꯤꯑꯣꯏ ꯂꯥꯈ 21,13 ꯔꯣꯝꯕꯨ ꯀꯣꯟꯁꯤꯜꯂꯛꯂꯤ꯫ ꯂꯣꯏꯁꯪ ꯑꯁꯤꯒꯤ ꯗꯤꯖꯤꯇꯦꯜ ꯏꯅꯤꯁꯤꯌꯦꯇꯤꯚꯁꯤꯡꯒꯤ ꯃꯇꯥꯡꯗ ꯄꯜꯂꯗꯨꯅ ꯃꯍꯥꯛꯅ ꯍꯥꯏ, ꯃꯅꯤꯄꯨꯔꯗ ꯂꯩꯔꯤꯕ ꯐꯦꯌꯔ ꯄ꯭ꯔꯥꯏꯁ ꯁꯣꯞ 2,532 ꯄꯨꯝꯅꯃꯛꯇ ꯏꯂꯦꯛꯇ꯭ꯔꯣꯅꯤꯛ ꯄꯣꯏꯟꯠ ꯑꯣꯐ ꯁꯦꯜ ꯗꯤꯚꯥꯏꯁꯁꯤꯡ ꯄꯤꯔꯤ꯫ ꯃꯁꯤꯅ ꯕꯥꯏꯑꯣꯃꯦꯇ꯭ꯔꯤꯛ ꯑꯣꯊꯦꯟꯇꯤꯀꯦꯁꯟ ꯇꯧꯕꯗ ꯑꯃꯗꯤ ꯆꯦꯡ ꯌꯦꯟꯊꯣꯛ ꯌꯦꯟꯁꯤꯟꯒꯤ ꯊꯕꯛꯇ ꯃꯇꯝ ꯆꯥꯅ ꯃꯣꯅꯤꯇꯔꯒꯤ ꯊꯕꯛꯇ ꯃꯇꯦꯡ ꯄꯥꯡꯂꯤ꯫ ꯔꯦꯁꯟ ꯀꯥꯔꯗꯁꯤꯡꯒꯤ ꯑꯥꯙꯥꯔ ꯁꯤꯗꯤꯡ ꯇꯧꯕꯒꯤ ꯊꯕꯛ ꯆꯥꯗ 99.7ꯀꯤ ꯆꯥꯡ ꯌꯧꯔꯦ꯫ ꯕꯦꯅꯤꯐꯤꯁꯔꯤꯁꯤꯡꯒꯤ ꯑꯥꯙꯥꯔ ꯂꯤꯡꯀꯦꯖꯀꯤ ꯊꯕꯛꯅ ꯆꯥꯗ 99.6 ꯌꯧꯔꯦ꯫ ꯑꯗꯨꯒ eKYC ꯄ꯭ꯔꯣꯁꯦꯁꯇꯅ ꯆꯥꯗ 59ꯒꯤ ꯆꯥꯡꯗ ꯉꯝꯂꯦ ꯍꯥꯏꯔꯤ꯫ ꯃꯍꯥꯛꯅ ꯃꯈꯥ ꯇꯥꯅ ꯍꯥꯏ, e-KYC ꯆꯠꯊꯕꯒ ꯂꯣꯏꯅꯅ ꯃꯤꯌꯥꯝꯅꯁꯨ ꯃꯁꯤꯕꯨ ꯃꯇꯝ ꯆꯥꯅ ꯇꯧꯕꯤꯍꯧ, ꯊꯕꯛ ꯑꯁꯤꯒꯤ ꯃꯇꯥꯡꯗ ꯁꯦꯟꯇꯔꯅ ꯑꯀꯟꯕ ꯏꯟꯁꯇ꯭ꯔꯛꯁꯟ ꯄꯤꯔꯛꯂꯦ ꯍꯥꯏꯈꯤ꯫ ꯑꯁꯥꯝ ꯄꯨꯂꯤꯁꯅ ꯂꯨꯄꯥ ꯀ꯭ꯔꯣꯔ 12 ꯍꯦꯟꯕꯒꯤ ꯍꯦꯔꯣꯏꯟꯒ ꯂꯣꯏꯅꯅ ꯌꯥꯕꯥ ꯇꯦꯕ꯭ꯂꯦꯠꯁ 50,000 ꯃꯤꯑꯣꯏ ꯑꯍꯨꯝꯗꯒꯤ ꯐꯥꯒꯠꯄ ꯉꯝꯈ꯭ꯔꯦ꯫ ꯊꯥꯖꯕ ꯌꯥꯕ ꯄꯥꯎ ꯑꯃꯒꯤ ꯃꯇꯨꯡ ꯏꯟꯅ, ꯉꯁꯤ ꯑꯁꯥꯝ ꯔꯥꯏꯐꯜꯁꯅ ꯀꯥꯝꯔꯨꯞ ꯗꯤꯁꯇ꯭ꯔꯤꯛꯀꯤ ꯑꯦꯗꯤꯁꯅꯦꯜ SP Kalyan Kumar ꯄꯥꯊꯛꯅ ꯂꯨꯆꯤꯡꯕ ꯇꯤꯝ ꯑꯃꯅ ꯑꯣꯄꯔꯦꯁꯟ ꯆꯠꯊꯕꯗ ꯀꯥꯝꯔꯨꯞ ꯗꯤꯁꯇ꯭ꯔꯤꯛꯀꯤ ꯑꯃꯤꯒꯥꯎꯟꯗꯒꯤ ꯇꯥꯇꯥ ꯅꯦꯛꯁꯣꯟ ꯑꯃꯗ ꯇꯣꯡꯂꯛꯄ ꯃꯅꯤꯄꯨꯔ ꯃꯆꯥ ꯑꯍꯨꯝꯗꯒꯤ ꯌꯥꯝꯂꯕ ꯅꯤꯁꯥꯒꯤ ꯄꯣꯠꯂꯝꯁꯤꯡ ꯑꯗꯨ ꯐꯥꯒꯠꯄ ꯉꯝꯈꯤꯕꯅꯤ ꯍꯥꯏꯔꯤ꯫ ꯐꯥꯔꯕ ꯃꯤꯑꯣꯏꯁꯤꯡ ꯑꯗꯨ ꯊꯧꯕꯥꯜ ꯗꯤꯁꯇ꯭ꯔꯤꯛꯇꯒꯤ KH ꯇꯥꯕꯤꯁ, ꯆꯍꯤ 24, ꯑꯃꯗꯤ ꯇꯦꯛꯆꯝ ꯑꯕꯤꯅꯥꯁ ꯁꯤꯡ, ꯆꯍꯤ 41, ꯂꯣꯏꯅꯅ ꯏꯝꯐꯥꯜ ꯋꯦꯁꯇꯒꯤ ꯅꯣꯡꯃꯥꯏꯊꯦꯝ ꯕꯤꯁ꯭ꯋꯖꯤꯠ, ꯆꯍꯤ 38ꯅꯤ ꯍꯥꯏꯔꯤ꯫ ꯅꯦꯁꯅꯦꯜ ꯅ꯭ꯌꯨꯁ ꯑꯃꯨꯛ ꯄꯥꯊꯣꯛꯆꯔꯤ꯫ E20ꯒꯤ ꯋꯥꯊꯣꯛ, ꯀꯦꯖꯔꯤꯋꯥꯜꯅ ꯅꯦꯁꯅꯦꯜ ꯀꯦꯝꯄꯦꯟ ꯆꯠꯊꯅꯕ ꯊꯧꯔꯥꯡ ꯇꯧꯈ꯭ꯔꯦ꯫ ꯁꯦꯟꯇꯔ ꯂꯩꯉꯥꯛꯅ ꯄꯦꯇ꯭ꯔꯣꯜꯗ ꯏꯊꯥꯅꯣꯜ ꯆꯥꯗ 20 ꯌꯥꯟꯗꯨꯅ ꯌꯣꯟꯅꯕ ꯄꯣꯂꯤꯁꯤ ꯆꯠꯅꯍꯟꯈ꯭ꯔꯕ ꯃꯇꯨꯡꯗ, E20 ꯍꯥꯏꯅ ꯈꯪꯅꯕ ꯏꯊꯥꯅꯣꯜ ꯌꯥꯜꯂꯕ ꯊꯥꯎ ꯃꯈꯜ ꯑꯁꯤꯒꯤ ꯃꯥꯌꯣꯛꯇ ꯑꯣꯄꯣꯖꯤꯁꯟꯅ ꯑꯃꯗꯤ ꯃꯤꯌꯥꯝꯅ ꯌꯥꯅꯤꯡꯗꯕꯒꯤ ꯈꯣꯜꯂꯥꯎ ꯂꯥꯎꯗꯨꯅ ꯈꯣꯡꯖꯪ ꯆꯪꯁꯤꯜꯂꯛꯂꯤꯕꯁꯤ ꯍꯌꯦꯡ ꯑꯣꯒꯁ 1ꯗ ꯍꯥꯟꯅꯗꯒꯤ ꯍꯦꯟꯅ ꯑꯀꯟꯕ ꯈꯣꯡꯖꯪ ꯆꯪꯁꯤꯟꯗꯨꯅ ꯂꯩꯉꯥꯛꯀꯤ ꯊꯧꯑꯣꯡꯕꯨ ꯌꯥꯅꯤꯡꯗꯕ ꯎꯠꯀꯗꯧꯔꯤ꯫ ꯑꯥꯝ ꯑꯥꯗꯃꯤ ꯄꯥꯔꯇꯤꯒꯤ ꯅꯦꯁꯅꯦꯜ ꯀꯟꯚꯤꯅꯔ ꯑꯔꯕꯤꯟꯗ ꯀꯦꯖꯔꯤꯋꯥꯜꯅ ꯁꯣꯁꯤꯌꯦꯜ ꯃꯤꯗꯤꯌꯥ ꯄ꯭ꯂꯦꯠꯐꯣꯔꯝ Xꯇ ꯊꯥꯒꯠꯂꯛꯈꯤꯕ ꯄꯣꯁꯠ ꯑꯃꯗ, E20ꯒꯤ ꯃꯥꯌꯣꯛꯇ ꯃꯤꯌꯥꯝꯒꯤ ꯑꯣꯏꯕ ꯑꯆꯧꯕ ꯈꯣꯡꯖꯪ ꯑꯃ ꯆꯪꯁꯤꯟꯅꯅꯕ AAPꯒꯤ ꯅꯦꯁꯅꯦꯜ ꯀꯦꯝꯄꯦꯟ ꯍꯧꯗꯣꯛꯂꯒꯅꯤ꯫ ꯀꯦꯝꯄꯦꯟ ꯍꯧꯗꯣꯛꯄꯒꯤ ꯂꯩꯕꯥꯛ ꯑꯁꯤꯒꯤ ꯃꯆꯤꯟ ꯆꯠꯄ ꯃꯤꯑꯣꯏ ꯑꯃꯁꯨꯡ ꯁꯔꯨꯛ ꯌꯥꯗꯨꯅ ꯃꯤꯌꯥꯝꯒꯤ ꯄꯦꯟꯗꯕꯁꯤꯡꯒꯤ ꯈꯣꯜꯂꯥꯎ ꯇꯥꯕꯒ ꯂꯣꯏꯅꯅ E20ꯒꯤ ꯃꯇꯥꯡꯗ ꯃꯤꯌꯥꯝꯒꯤ ꯑꯣꯏꯕ ꯐꯤꯔꯦꯞ ꯑꯃ ꯂꯧꯅꯕ ꯍꯣꯠꯅꯒꯅꯤ꯫ ꯀꯦꯝꯄꯦꯟ ꯍꯧꯗꯣꯛꯄꯗ ꯄꯨꯝꯅꯃꯛ ꯁꯧꯒꯠꯇꯨꯅ ꯁꯔꯨꯛ ꯌꯥꯕꯤꯌꯨ ꯍꯥꯏꯈꯤ꯫ ꯇꯥꯔꯗꯨꯅ ꯅ꯭ꯌꯨ ꯗꯦꯜꯂꯤꯒꯤ ꯀꯣꯟꯁꯇꯤꯇ꯭ꯌꯨꯁꯟ ꯀ꯭ꯂꯕꯇ ꯅꯨꯃꯤꯠ ꯌꯨꯡꯕꯗꯒꯤ ꯍꯧꯒꯗꯕ ꯀꯦꯝꯄꯦꯟ ꯑꯁꯤꯗ ꯗꯦꯜꯂꯤꯒꯤ ꯑꯀꯣꯏꯕꯗ ꯂꯩꯔꯤꯕ ꯃꯤꯌꯥꯝꯅ ꯂꯥꯛꯇꯨꯅ ꯁꯔꯨꯛ ꯌꯥꯕꯤꯌꯨ꯫ ꯉꯥꯛꯄꯤꯒꯅꯤ꯫ ꯁꯔꯨꯛ ꯌꯥꯕ ꯂꯥꯛꯄ ꯉꯝꯗꯕ ꯀꯦꯝꯄꯦꯟ ꯑꯁꯤꯕꯨ ꯁꯧꯒꯠꯅꯤꯡꯕ ꯃꯤꯑꯣꯏꯁꯤꯡꯅ ꯃꯣꯕꯥꯏꯜ ꯅꯝꯕꯔ ꯑꯁꯤꯗ ꯃꯦꯁꯦꯖ ꯑꯃ ꯊꯥꯗꯨꯅ ꯀꯦꯝꯄꯦꯟ ꯑꯁꯤꯗ ꯚꯔꯆꯨꯑꯦꯜ ꯑꯣꯏꯅ ꯁꯔꯨꯛ ꯌꯥꯕ ꯌꯥꯒꯅꯤ꯫ ꯍꯟꯗꯛ NEETꯒꯤ ꯃꯇꯥꯡꯗ ꯂꯩꯕꯥꯛ ꯑꯁꯤꯒꯤ ꯅꯍꯥꯁꯤꯡꯅ ꯃꯅꯥ ꯇꯥꯊꯤꯔꯕ ꯂꯩꯉꯥꯛ ꯑꯁꯤ ꯈꯨ ꯀꯨꯟꯗꯨꯅ ꯂꯥꯜꯂꯦ ꯍꯥꯏꯖꯍꯟꯈꯤ꯫ ꯍꯧꯖꯤꯛ AAPꯅ ꯂꯨꯆꯤꯡꯗꯨꯅ E20 ꯊꯥꯎ ꯁꯤꯖꯤꯟꯅꯕꯗ ꯃꯤꯌꯥꯝꯅ ꯃꯥꯌꯣꯛꯅꯔꯤꯕ ꯈꯨꯗꯣꯡꯆꯥꯗꯕꯁꯤꯡ ꯑꯁꯤꯒꯤ ꯃꯇꯥꯡꯗ ꯃꯣꯗꯤꯅ ꯂꯨꯆꯤꯡꯕ ꯂꯩꯉꯥꯛꯇ ꯇꯛꯁꯤꯟꯗꯨꯅ ꯁꯣꯂꯨꯁꯟ ꯑꯃ ꯄꯨꯔꯛꯅꯕ ꯍꯣꯠꯅꯔꯒꯅꯤ ꯍꯥꯏꯈꯤ꯫ ꯑꯃꯔꯣꯝꯗ ꯏꯊꯥꯅꯣꯜ ꯌꯥꯟꯕꯒꯤ ꯃꯥꯌꯣꯛꯇ ꯏꯍꯥꯟ ꯍꯥꯟꯅ ꯈꯣꯡꯖꯪ ꯆꯪꯁꯤꯟꯈꯤꯕ ꯑꯦꯛꯇꯤꯚꯤꯁ ꯇꯦꯍꯁꯤꯟ ꯄꯨꯅꯥꯋꯥꯂꯥꯅ E20ꯒꯤ ꯃꯥꯌꯣꯛꯇ ꯁꯥꯏꯂꯦꯟꯠ ꯃꯥꯔꯆ ꯆꯠꯄꯒ ꯂꯣꯏꯅꯅ ꯆꯔꯥ ꯍꯦꯟꯗꯨꯅ ꯈꯣꯡꯖꯪ ꯆꯪꯁꯤꯟꯅꯅꯕ ꯊꯧꯔꯥꯡ ꯇꯧꯔꯦ ꯍꯥꯏꯅꯁꯨ ꯂꯥꯎꯊꯣꯔꯛꯈ꯭ꯔꯦ꯫ ꯑꯁꯥꯝ ꯏꯆꯥꯎꯗ ꯁꯤꯈꯤꯕ ꯃꯤꯒꯤ ꯃꯁꯤꯡ 80 ꯌꯧꯈ꯭ꯔꯦ꯫ ꯑꯁꯥꯝꯒꯤ ꯏꯁꯤꯡ ꯏꯆꯥꯎꯒꯤ ꯐꯤꯕꯝ ꯈꯔ ꯃꯈꯩ ꯍꯟꯊꯈ꯭ꯔꯕꯁꯨ, ꯃꯐꯝ ꯀꯌꯥꯗ ꯈꯨꯗꯣꯡꯊꯤꯅꯤꯡꯉꯥꯏ ꯑꯣꯏꯕ ꯐꯤꯕꯝꯗ ꯑꯗꯨꯃꯛ ꯂꯩꯔꯤ꯫ ꯁꯤꯕꯁꯥꯒꯔ ꯗꯤꯁꯇ꯭ꯔꯤꯛꯇ ꯅꯧꯅ ꯃꯤꯑꯣꯏ ꯑꯅꯤ ꯏꯁꯤꯡ ꯏꯆꯥꯎ ꯑꯁꯤꯗ ꯁꯤꯈꯤꯕꯒ ꯂꯣꯏꯅꯅ ꯆꯍꯤ ꯑꯁꯤꯗ ꯑꯁꯥꯝꯒꯤ ꯏꯁꯤꯡ ꯏꯆꯥꯎꯗ ꯁꯤꯈꯤꯕ ꯑꯄꯨꯟꯕ ꯃꯁꯤꯡ 80 ꯌꯧꯈ꯭ꯔꯦ꯫ ꯍꯧꯖꯤꯛ ꯍꯧꯖꯤꯛ ꯒꯣꯂꯥꯘꯥꯠ, ꯁꯤꯕꯁꯥꯒꯔ, ꯕꯤꯁ꯭ꯋꯅꯥꯊ, ꯆꯔꯥꯏꯗꯦꯑꯣ, ꯀꯥꯝꯔꯨꯞ, ꯖꯣꯔꯍꯥꯠ, ꯙꯦꯃꯥꯖꯤ ꯑꯃꯗꯤ ꯅꯥꯒꯥꯎꯟ ꯗꯤꯁꯇ꯭ꯔꯤꯛꯇ ꯏꯁꯤꯡ ꯏꯆꯥꯎꯅ ꯃꯤꯑꯣꯏ ꯂꯥꯈ 2 ꯍꯦꯟꯅ ꯑꯋꯥꯕ ꯃꯥꯌꯣꯛꯅꯍꯜꯂꯤ꯫ ꯑꯁꯥꯝ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯃꯥꯏꯀꯩꯗꯒꯤ ꯍꯧꯈꯤꯕ ꯄꯨꯡ 24ꯗ ꯁꯤꯕꯁꯥꯒꯔꯗ ꯂꯩꯈꯤꯗꯕ ꯃꯤꯑꯣꯏ ꯑꯅꯤ ꯑꯁꯤ ꯅꯨꯄꯥ ꯉꯥꯛꯇꯅꯤ꯫ ꯏꯆꯥꯎ ꯑꯁꯤꯅ ꯌꯨꯝꯗ ꯌꯣꯛꯄ ꯌꯦꯟ, ꯉꯥꯅꯨ ꯑꯃꯗꯤ ꯁꯥ ꯁꯟ ꯂꯥꯈ 3 ꯔꯣꯝꯁꯨ ꯑꯋꯥꯕ ꯃꯥꯌꯣꯛꯅꯍꯜꯂꯤ꯫ ꯁꯥ ꯁꯟ ꯀꯌꯥꯁꯨ ꯁꯤꯈꯤꯕꯗ ꯅꯠꯇꯅ ꯍꯧꯈꯤꯕ ꯄꯨꯡ 24 ꯈꯛꯇꯗ ꯆꯥꯅ ꯊꯛꯅꯕ ꯄꯣꯠꯂꯝ ꯀꯌꯥ ꯃꯥꯡ ꯇꯥꯛꯈ꯭ꯔꯦ꯫ ꯑꯣꯊꯣꯔꯤꯇꯤꯁꯤꯡꯅ ꯆꯥꯅ ꯊꯛꯅꯕꯁꯤꯡ ꯌꯦꯟꯊꯣꯛꯂꯤ ꯍꯥꯏꯈꯤ꯫ ꯏꯟꯇꯔꯅꯦꯁꯅꯦꯜ ꯅ꯭ꯌꯨꯁ ꯑꯃꯨꯛ ꯄꯥꯊꯣꯛꯆꯔꯤ꯫ ꯄꯥꯀꯤꯁꯇꯥꯟꯗ ꯃꯤꯊꯦꯟ ꯒ꯭ꯌꯥꯁ ꯄꯣꯈꯥꯏꯔꯛꯄꯗꯒꯤ ꯀꯣꯜ ꯃꯥꯏꯟꯒꯤ ꯁꯤꯟꯃꯤ 34 ꯁꯤꯈ꯭ꯔꯦ, ꯃꯤ ꯀꯟꯕꯒꯤ ꯑꯣꯄꯔꯦꯁꯟ ꯆꯠꯊꯈ꯭ꯔꯦ꯫ ꯄꯥꯀꯤꯁꯇꯥꯟꯒꯤ ꯕꯦꯂꯨꯆꯤꯁꯇꯥꯟ ꯄ꯭ꯔꯣꯚꯤꯟꯁꯇ ꯂꯩꯕ ꯁꯣꯔꯥꯖꯦꯟ ꯀꯣꯜꯐꯤꯜꯗ ꯃꯤꯊꯦꯟ ꯒ꯭ꯌꯥꯁ ꯄꯣꯈꯥꯏꯔꯛꯄꯗꯒꯤ ꯃꯥꯏꯟ ꯑꯗꯨꯗ ꯊꯕꯛ ꯁꯨꯔꯤꯕ ꯃꯤꯑꯣꯏ 34 ꯁꯤꯈ꯭ꯔꯦ ꯑꯃꯁꯨꯡ ꯁꯤꯟꯃꯤ 50 ꯍꯦꯟꯅ ꯊꯣꯛꯐꯝ ꯈꯪꯗꯅ ꯂꯩꯔꯤ ꯍꯥꯏꯔꯤ꯫ ꯕꯦꯂꯨꯆꯤꯁꯇꯥꯟ ꯄ꯭ꯔꯣꯚꯤꯟꯁꯀꯤ ꯀ꯭ꯋꯦꯇꯥ ꯃꯅꯥꯛꯇ ꯂꯩꯕ ꯀꯣꯜꯐꯤꯜ ꯑꯗꯨ ꯄꯣꯈꯥꯏꯔꯛꯈꯤꯕꯗ ꯃꯅꯥꯛ ꯅꯛꯅ ꯂꯩꯕ ꯀꯣꯜ ꯃꯥꯏꯟ ꯑꯃꯁꯨ ꯑꯀꯥꯏ ꯑꯇꯣꯏ ꯌꯥꯎꯈꯤ ꯍꯥꯏꯔꯤ꯫ ꯁꯤꯟꯃꯤꯁꯤꯡ ꯑꯗꯨꯅ ꯐꯤꯠ 4000 ꯔꯣꯝ ꯂꯩꯅꯨꯡꯗ ꯊꯕꯛ ꯁꯨꯔꯤꯉꯩꯗ ꯃꯤꯊꯦꯟ ꯒ꯭ꯌꯥꯁ ꯄꯣꯈꯥꯏꯔꯛꯄꯗꯒꯤ ꯃꯩ ꯆꯥꯛꯈꯤꯕꯅꯤ꯫ ꯀꯤꯅꯤꯡꯉꯥꯏ ꯑꯣꯏꯅ ꯄꯣꯈꯥꯏꯔꯛꯈꯤꯕ ꯑꯗꯨꯗ ꯀꯣꯜ ꯃꯥꯏꯟ ꯑꯗꯨ ꯅꯤꯡꯈꯥꯏꯔꯛꯄꯗꯒꯤ ꯐꯠꯇ ꯍꯥꯎꯗꯤꯁꯤꯡ ꯃꯩ ꯆꯥꯛꯂꯛꯄꯗꯒꯤ ꯁꯤꯟꯃꯤꯁꯤꯡ ꯑꯗꯨ ꯁꯤꯈꯤꯕꯅꯤ ꯑꯃꯁꯨꯡ ꯀꯌꯥꯅ ꯊꯣꯛꯐꯝ ꯈꯪꯗꯅ ꯂꯩꯈꯤꯕꯅꯤ꯫ ꯄ꯭ꯔꯣꯚꯤꯟꯁꯤꯌꯦꯜ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯐꯣꯡꯗꯣꯔꯛꯈꯤꯕꯗ, ꯔꯦꯁꯀ꯭ꯌꯨ ꯇꯤꯝꯁꯤꯡꯅ ꯃꯤꯑꯣꯏ 34ꯒꯤ ꯍꯛꯆꯥꯡ ꯐꯪꯕ ꯉꯝꯈ꯭ꯔꯦ ꯑꯃꯁꯨꯡ ꯐꯠꯇ ꯍꯥꯎꯗꯤ ꯃꯔꯛꯇ ꯊꯣꯛꯐꯝ ꯈꯪꯗꯅ ꯂꯩꯔꯛꯈꯤꯕ ꯁꯤꯟꯃꯤ 22 ꯇꯦꯛꯇ ꯀꯥꯏꯗꯅ ꯀꯟꯕ ꯉꯝꯂꯦ ꯍꯥꯏꯔꯤ꯫ ꯆꯤꯐ ꯏꯟꯁꯄꯦꯛꯇꯔ ꯑꯣꯐ ꯃꯥꯏꯟꯁ ꯃꯣꯍꯝꯃꯗ ꯑꯥꯇꯤꯐꯅ ꯀꯣꯜ ꯃꯥꯏꯟ ꯑꯗꯨ ꯄꯣꯈꯥꯏꯔꯛꯈ꯭ꯔꯕ ꯃꯇꯨꯡꯗ ꯃꯤ ꯀꯟꯕꯒꯤ ꯊꯕꯛꯁꯤꯡ ꯄꯥꯏꯈꯠꯂꯛꯄꯗ ꯁꯤꯟꯃꯤ 22 ꯃꯥꯏꯟ ꯑꯗꯨꯗ ꯊꯣꯛꯐꯝ ꯈꯪꯗꯅ ꯂꯩꯈꯤ, ꯑꯗꯨꯒ ꯂꯦꯝꯍꯧꯔꯤꯕ ꯁꯤꯟꯃꯤꯁꯤꯡ ꯑꯗꯨꯅ ꯃꯅꯥꯛ ꯅꯛꯄꯗ ꯂꯩꯕ ꯃꯥꯏꯟ ꯑꯃꯗ ꯊꯣꯛꯐꯝ ꯈꯪꯗꯅ ꯂꯩꯔꯝꯈꯤꯕꯅꯤ ꯍꯥꯏꯔꯤ꯫ ꯑꯣꯜ ꯄꯥꯀꯤꯁꯇꯥꯟ ꯀꯣꯜ ꯃꯥꯏꯟꯁ ꯑꯦꯁꯣꯁꯤꯌꯦꯁꯟꯒꯤ ꯃꯤꯍꯨꯠ ꯑꯣꯏꯔꯤꯕ ꯄꯤꯔ ꯃꯣꯍꯥꯃꯗ ꯀꯀꯔꯅ ꯀꯣꯜ ꯃꯥꯏꯟ ꯃꯅꯨꯡꯗ ꯃꯤꯊꯦꯟ ꯒ꯭ꯌꯥꯁ ꯄꯣꯈꯥꯏꯔꯛꯄꯅ ꯁꯤꯟꯃꯤꯁꯤꯡ ꯍꯤꯡꯕꯒꯤ ꯆꯥꯡ ꯌꯥꯝꯅ ꯅꯦꯝꯃꯤ꯫ ꯃꯤꯊꯦꯟ ꯒ꯭ꯌꯥꯁ ꯄꯣꯈꯥꯏꯕꯅ ꯀꯣꯜ ꯃꯥꯏꯟꯒꯤ ꯆꯪꯐꯝ ꯑꯃꯁꯨꯡ ꯊꯣꯛꯐꯝꯁꯤꯡ ꯑꯁꯤ ꯃꯍꯧꯁꯥꯅ ꯑꯃꯥꯡ ꯑꯇꯥ ꯊꯣꯛꯍꯜꯂꯦ ꯍꯥꯏꯅꯁꯨ ꯐꯣꯡꯗꯣꯔꯛꯈꯤ꯫ ꯄ꯭ꯔꯣꯚꯤꯟꯁ ꯑꯗꯨꯗ ꯂꯩꯔꯤꯕ ꯂꯅꯥꯏ ꯀꯣꯜ ꯐꯤꯜꯗ ꯆꯂꯥꯏꯕ ꯃꯄꯨꯁꯤꯡꯅ ꯁꯤꯟꯃꯤꯁꯤꯡ ꯑꯁꯣꯏ ꯑꯉꯥꯝ ꯌꯥꯎꯗꯅꯕꯒꯤꯗꯃꯛꯇ ꯆꯠꯅ ꯀꯥꯡꯂꯣꯟꯁꯤꯡ ꯉꯥꯛꯅ ꯆꯠꯇꯕ, ꯁꯤꯟꯃꯤꯁꯤꯡ ꯅꯤꯡꯊꯤꯅ ꯔꯦꯖꯤꯁꯇꯔ ꯇꯧꯗꯕ ꯑꯃꯗꯤ ꯑꯐꯒꯥꯅꯤꯁꯇꯥꯟꯗꯒꯤ ꯆꯪꯂꯛꯇꯨꯅ ꯍꯤꯡꯅꯕꯒꯤ ꯊꯕꯛ ꯁꯨꯔꯤꯕꯁꯤꯡꯅ ꯃꯔꯝ ꯑꯣꯏꯗꯨꯅ ꯀꯣꯜ ꯃꯥꯏꯟꯗ ꯂꯥꯏꯕꯛ ꯊꯤꯕ ꯊꯧꯗꯣꯛ ꯊꯣꯛꯄꯒꯤ ꯆꯥꯡ ꯋꯥꯡꯈꯠꯂꯛꯈꯤꯕꯅꯤ ꯍꯥꯏꯔꯤ꯫ ꯄ꯭ꯔꯣꯚꯤꯟꯁ ꯑꯁꯤꯒꯤ ꯃꯥꯏꯟꯁ ꯑꯦꯟ ꯃꯤꯅꯔꯦꯜꯁ ꯃꯤꯅꯤꯁꯇꯔ ꯁꯣꯑꯦꯕ ꯅꯣꯁꯦꯔꯋꯥꯅꯤꯅ ꯈꯨꯗꯣꯡꯊꯤꯕ ꯃꯔꯛꯇ ꯔꯦꯁꯀ꯭ꯌꯨ ꯇꯤꯝꯁꯤꯡꯅ ꯃꯈꯣꯏꯒꯤ ꯑꯔꯩꯕ ꯃꯄꯥꯡꯒꯜ ꯐꯨꯗꯣꯛꯇꯨꯅ ꯃꯤ ꯀꯟꯕꯒꯤ ꯊꯕꯛ ꯆꯠꯊꯔꯤ꯫ ꯂꯩꯈꯤꯗ꯭ꯔꯕꯁꯤꯡꯒꯤ ꯏꯃꯨꯡ ꯃꯅꯨꯡꯗ ꯂꯩꯉꯥꯛꯅ ꯀꯝꯄꯦꯟꯁꯦꯁꯟ ꯑꯣꯏꯅ PKR ꯂꯥꯈ 5 5 ꯄꯤꯔꯒꯅꯤ ꯑꯃꯁꯨꯡ ꯑꯁꯣꯛ ꯑꯄꯟ ꯅꯪꯂꯕ ꯁꯤꯟꯃꯤꯁꯤꯡꯅ PKR ꯂꯥꯈ 3 3 ꯄꯤꯔꯒꯅꯤ ꯍꯥꯏꯅ ꯃꯤꯅꯤꯁꯇꯔ ꯁꯣꯑꯦꯕꯅ ꯐꯣꯡꯗꯣꯛꯈ꯭ꯔꯦ꯫ ꯑꯔꯣꯏꯕꯗ, ꯁ꯭ꯄꯦꯟꯗ ꯆꯪꯁꯤꯟꯅꯅꯕ ꯍꯣꯠꯅꯈꯤꯕ ꯃꯥꯏꯒ꯭ꯔꯦꯟ 34 ꯁꯤꯈ꯭ꯔꯦ, PM ꯄꯦꯗ꯭ꯔꯣꯅ ꯌꯦꯡꯁꯤꯟꯈ꯭ꯔꯦ꯫ ꯃꯣꯔꯣꯀꯣꯗꯒꯤ ꯁ꯭ꯄꯦꯟꯒꯤ ꯁꯨꯏꯇꯥ ꯁꯤꯇꯤ ꯇꯝꯅ ꯆꯪꯁꯤꯟꯅꯅꯕ ꯍꯣꯠꯅꯈꯤꯕ ꯃꯥꯏꯒ꯭ꯔꯦꯟ 34 ꯁꯤꯈ꯭ꯔꯦ ꯍꯥꯏꯅ ꯁ꯭ꯄꯦꯅꯤꯁ ꯑꯣꯊꯣꯔꯤꯇꯤꯅ ꯐꯣꯡꯗꯣꯔꯛꯈ꯭ꯔꯦ꯫ ꯍꯧꯈꯤꯕ ꯄꯨꯡ 24ꯗ ꯃꯤꯑꯣꯏ ꯂꯤꯁꯤꯡ ꯀꯌꯥꯅ ꯁ꯭ꯄꯦꯟꯒꯤ ꯁꯤꯇꯤ ꯑꯃ ꯑꯣꯏꯔꯤꯕ ꯁꯨꯏꯇꯥꯗ ꯆꯪꯁꯤꯟꯅꯅꯕ ꯍꯣꯠꯅꯈꯤ ꯍꯥꯏꯅ ꯑꯦꯖꯦꯟꯁꯤꯒꯤ ꯔꯤꯄꯣꯔꯠ ꯑꯃꯗ ꯐꯣꯡꯗꯣꯔꯛꯈ꯭ꯔꯦ꯫ ꯅꯣꯔꯊ ꯑꯐ꯭ꯔꯤꯀꯥꯟ ꯁ꯭ꯄꯦꯅꯤꯁꯀꯤ ꯔꯤꯖꯅꯦꯜ ꯄ꯭ꯔꯁꯤꯗꯦꯟꯠ ꯖꯨआꯟ ꯖꯦꯁꯁ ꯚꯤꯚꯥꯁꯅ ꯁ꯭ꯄꯦꯟꯒꯤ ꯁꯨꯏꯇꯥ ꯁꯤꯇꯤ ꯇꯝꯅ ꯆꯪꯁꯤꯜꯂꯛꯈꯤꯕ ꯃꯤꯑꯣꯏꯁꯤꯡꯒꯤ ꯃꯅꯨꯡꯗ ꯃꯤꯑꯣꯏ 34 ꯁꯤꯈ꯭ꯔꯦ ꯍꯥꯏꯅ ꯐꯣꯡꯗꯣꯔꯛꯄꯒ ꯂꯣꯏꯅꯅ ꯃꯤꯑꯣꯏ 60,000 ꯔꯣꯝ ꯃꯣꯔꯣꯀꯣꯗꯒꯤ ꯁꯨꯏꯇꯥꯗ ꯁꯃꯨꯗ꯭ꯔꯒꯤ ꯂꯝꯕꯤ ꯑꯃꯁꯨꯡ ꯀꯪꯐꯥꯜꯒꯤ ꯂꯝꯕꯤꯗ ꯆꯪꯂꯛꯅꯕ ꯍꯣꯠꯅꯔꯛꯈꯤꯕꯅꯤ ꯍꯥꯏꯔꯤ꯫ ꯃꯤꯑꯣꯏꯁꯤꯡ ꯑꯌꯥꯝꯕꯅ ꯉꯝꯈꯩꯗ ꯈꯥꯔꯤꯕ ꯁꯝꯕꯜꯁꯤꯡ ꯅꯝꯈꯥꯏꯗꯨꯅ ꯁꯃꯨꯗ꯭ꯔꯗ ꯏꯔꯣꯏꯗꯨꯅ ꯂꯥꯛꯂꯒ ꯁꯤꯇꯤ ꯑꯁꯤꯗ ꯆꯪꯁꯤꯜꯂꯛꯅꯕ ꯍꯣꯠꯅꯔꯛꯈꯤꯕꯅꯤ ꯍꯥꯏꯔꯤ꯫ ꯃꯁꯤꯡ ꯌꯥꯝꯂꯕ ꯃꯤꯌꯥꯝꯅ ꯁ꯭ꯄꯦꯟꯒꯤ ꯇꯦꯔꯤꯇꯣꯔꯤꯗ ꯆꯪꯁꯤꯜꯂꯛꯂꯤꯕ ꯑꯁꯤ ꯀꯥꯡꯂꯣꯟꯒꯤ ꯋꯥꯡꯃꯗꯅꯤ ꯑꯃꯁꯨꯡ ꯂꯩꯕꯥꯛ ꯑꯁꯤꯒꯤ ꯅꯤꯡꯇꯝꯕꯕꯨ ꯁꯤꯡꯅꯕꯅꯤ ꯍꯥꯏꯈꯤ꯫ ꯁ꯭ꯄꯦꯟ ꯂꯩꯉꯥꯛꯅ ꯃꯁꯤꯡ ꯌꯥꯝꯂꯕ ꯃꯤꯑꯣꯏꯁꯤꯡ ꯂꯩꯕꯥꯛ ꯑꯗꯨꯗ ꯆꯪꯂꯛꯇꯅꯕ ꯑꯀꯟꯕ ꯊꯕꯛꯁꯤꯡ ꯄꯥꯏꯈꯠꯈꯤꯕꯒ ꯂꯣꯏꯅꯅ ꯃꯤꯑꯣꯏ 25,000 ꯔꯣꯝꯗꯤ ꯁ꯭ꯌꯨꯇꯥꯗꯒꯤ ꯃꯣꯔꯣꯀꯣꯗ ꯍꯜꯍꯟꯈ꯭ꯔꯦ ꯍꯥꯏꯅ ꯏꯟꯇꯤꯔꯤꯌꯔ ꯃꯤꯅꯤꯁꯇ꯭ꯔꯤꯒꯤ ꯃꯥꯏꯀꯩꯗꯒꯤ ꯐꯣꯡꯗꯣꯔꯛꯈ꯭ꯔꯦ꯫ ꯁ꯭ꯌꯨꯇꯥꯒꯤ ꯁꯤꯚꯤꯜ ꯒꯥꯔꯗ ꯑꯣꯐꯤꯁꯔ ꯑꯣꯏꯕꯗ ꯅꯠꯇꯅ ꯂꯣꯀꯦꯜ ꯋꯥꯔꯀꯔ ꯑꯦꯁꯣꯁꯤꯌꯦꯁꯟꯕꯨ ꯂꯨꯆꯤꯡꯂꯤꯕ ꯔꯥꯆꯤꯗ ꯁꯨꯍꯤꯅ ꯃꯣꯔꯣꯀꯣꯔꯣꯝꯗꯒꯤ ꯃꯁꯤꯡ ꯌꯥꯝꯂꯕ ꯃꯤꯌꯥꯝꯅ ꯁ꯭ꯌꯨꯇꯥ ꯁꯤꯇꯤꯗ ꯆꯪꯁꯤꯟꯅꯅꯕ ꯍꯣꯠꯅꯔꯛꯈꯤꯕꯒꯤ ꯊꯧꯗꯣꯛ ꯑꯁꯤ ꯌꯥꯝꯅ ꯁꯥꯊꯤꯕ ꯍ꯭ꯌꯨꯃꯦꯅꯤꯇꯦꯔꯤꯌꯟ ꯀ꯭ꯔꯥꯏꯁꯤꯁ ꯑꯃꯅꯤ ꯍꯥꯏꯅ ꯐꯣꯡꯗꯣꯔꯛꯈꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯣꯡꯊꯤꯜꯒꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛꯇ ꯁ꯭ꯄꯥꯔꯀꯜ ꯏꯖꯨ ꯁꯔꯚꯤꯁꯅ ꯑꯦꯕ꯭ꯔꯣꯗꯇ ꯃꯥꯁꯇꯔ ꯇꯧꯕ ꯌꯥꯕꯒꯤ ꯈꯨꯗꯣꯡꯆꯥꯕ ꯄꯤꯖꯔꯤ꯫ ꯃꯦꯅꯦꯖꯃꯦꯟꯠ, ꯏꯟꯖꯤꯅꯤꯌꯔꯤꯡ, ꯄ꯭ꯔꯣꯐꯦꯁꯅꯦꯜ ꯀꯣꯔꯁ ꯌꯥꯎꯅ ꯑꯦꯅꯤ ꯁꯕꯖꯦꯛꯇ ꯃꯥꯁꯇꯔ ꯇꯧꯕꯒꯤ ꯈꯨꯗꯣꯡꯆꯥꯕ ꯄꯤꯖꯔꯤ꯫ ꯇꯝꯕꯤꯅꯤꯡꯕ ꯃꯍꯩꯔꯣꯏꯁꯤꯡꯒꯤꯗꯃꯛꯇ course selection, documentation, English language training, visa application, mock interview preparation, ꯑꯦꯀꯣꯃꯣꯗꯦꯁꯟꯅꯆꯤꯡꯕ ꯁ꯭ꯄꯥꯔꯀꯜꯒꯤ ꯃꯥꯏꯀꯩꯗꯒꯤ ꯃꯇꯦꯡ ꯄꯤꯖꯔꯤ꯫ ꯂꯣꯏꯅꯅ 100% education loan, scholarship facilities, part time job ꯑꯦꯁꯤꯁꯇꯦꯟꯠꯀꯤ ꯈꯨꯗꯣꯡꯆꯥꯕꯁꯨ ꯄꯤꯖꯔꯤ꯫ ꯍꯥꯏꯔꯤꯕ ꯀꯟꯇ꯭ꯔꯤꯁꯤꯡ ꯑꯗꯨꯗꯤ UK, USA, Ireland, Australia, Russia, Italy, ꯖꯔꯃꯅꯤꯅꯆꯤꯡꯕꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫